Matamgi Manipuri Wari channel asibu tabiriba khwai pumnamakpu taramnok jeri ngasi sum hausangom Mangao Thibi kontra mangaso batangkak amok uduna lakjeri mayam punna taminarasi ka manungdana luhenbana manaw nupasibu phamungda hifannaba tawrakli matawduda jingsangna tama ai tumningdi ngahangta phamkhike tumningdaso hiplaga potharsine thoiba nangba yani da tama danaw ngahak sum phamge ngangna sangnaba yararoi haiwa khangladuna manaw sina phamge hairibado adum phamalle phamungduda makhong yanthaduna adodagi manawduna dongliba khonguptuso phajana lokthokpiba loiraga hairakli thoiba matamsi thenglabani kuina phamlanuko dumnaba tawro hoidamo tamo su thoeko mayam manan thokibado manaw sinaso ngauri yengjei momon ka sanokladuna machinna solaklami nungsikraba iyambanida manaw egi khongum kalok thokbiradana tanjaduda jingnai sanabo mo khangli ningsingla aidi kawridana asigi magawari sanaba asi haina masada haifet jeblaga pocketagi magi phone do logthorakli phone do na switch off tarambadu ubada amuk murum solaklami phone chida kamaina off taramina amuk khangni ningsinglakduna oho aina ngasai thamjinkhibadunine yu thaklingaida kanamtana yalaktana bana asi hainduna phone do off hangli machindu sungang balipte sanagi khonjal taningle kanade call dung tawsinge machinga makut kamana banu pani tawsinkhre call do napi machandu maso tumdriwa mali call do set pai khalakli hello nupado na yuga ngawre magi lum lawba nupa mamna khonjal do na nupi sibo jingladuna kawraklami sana Jingsange khukau duda jinglai sanado thamoida tingpali nokmi ganglakli hanuba yu thairo khara thai aduna khara ngawri sana male ba ina kamaina Mangao Thibi ni do nabi majasi maso mana khallibado adum haidorakli nokmi ga tawaduna lum lawa khonjel duna ngauri sana kaina ga jingla kawrukpado yam romantic oiba andoda adum khangi yu tha edo nupa do sho nokmi ga tawaduna asingang side ado kai gino phone ka thamide yu thakpado makalamna yamna ingna chikna kanamtana yetpirakdana thaknaba adoidi phone thamjalido Nupadogi wanduda jingnai sanado sauningba nungaitaba warauba karisu phaude ahoina dom nokmi ga tawri mapukningda sa khalakli mana yu ngawringai sida isaimta saklon haisirana iba napi machadona tumin laikhibadoda nupa machadona sana kaitawrage tumin layade handakti tapli hanuba isaimta sakpiyo taningi Napado pakhun pirakte pakhun phangdrabada nabi machadun hairaklami sakbira haira yogini sahandriwanina jingsangso karisu khantharaba dawda ngauri nabi machaduna haiba induna isaingadu sakba haurakli aidi ngaure pungau mayara saklon pumbi mayara Napi machanda masok nupaduna yoga ngauri asomna isaiga saklakpadu tabada yamna nungaikre isai nungairaklaga japlebkibaduda hanuba kaitawre lepade nangamuk saklo sana aidi haiteda nachinthinuko oidaba nganganu nahan nang yai hoida sakibada aisu tahoribaniko napi machanda masok wadi ngangda nokli Napi machadona nokpagi khonjal do tambada napado khonjal ga do jingladuna hosana seba saklo
ꯌꯨ ꯉꯥꯎꯔꯤ ꯉꯥꯎꯔꯤ ꯍꯥꯏꯔꯛꯂꯤꯕ ꯅꯨꯄꯥ ꯃꯥꯒꯤ ꯈꯣꯟꯊꯣꯛꯁꯤ ꯅꯨꯄꯤ ꯃꯆꯥꯁꯤꯒꯤ ꯊꯃꯣꯏꯗ ꯇꯤꯡ ꯇꯤꯡ ꯄꯥꯜꯂꯤ, ꯏꯔꯥꯡ ꯍꯧꯍꯜꯂꯤ꯫ ꯑꯗꯨꯅ ꯇꯞꯂꯤ ꯇꯞꯂꯤ ꯏꯅꯨꯡ ꯅꯨꯡꯁꯤꯕ ꯈꯣꯟꯖꯦꯜꯗꯨꯅ ꯏꯁꯩ ꯁꯛꯄ ꯍꯧꯔꯛꯂꯤ ꯅꯨꯄꯤ ꯃꯆꯥꯁꯤꯃꯁꯨ꯫ ꯏꯁꯩ ꯃꯔꯛ ꯊꯠꯆꯤꯟꯗꯨꯅ ꯅꯨꯄꯥꯗꯨꯅ "ꯁꯅꯥ." ꯏꯁꯩ ꯁꯛꯂꯝꯕ ꯅꯨꯄꯤ ꯃꯆꯥꯗꯣ ꯆꯞ ꯂꯦꯞꯂꯗꯨꯅ ꯇꯞꯂꯤ ꯇꯞꯂꯤꯒ ꯈꯨꯝꯂꯛꯂꯤ, "ꯀꯩ ꯍꯥꯏꯒꯦ?" "ꯀꯩꯅꯣꯝ ꯍꯥꯏꯒꯦ." "ꯍꯥꯏꯌꯨ." ꯅꯨꯄꯥꯗꯣ ꯐꯝꯂꯝꯕꯗꯒꯤ ꯐꯃꯨꯡꯗ ꯂꯣꯡꯅ ꯍꯤꯞꯊꯔꯛꯂꯒ ꯇꯞꯂꯤ ꯇꯞꯂꯤ ꯃꯣꯡꯍꯥꯟꯗ ꯍꯥꯏꯔꯛꯂꯝꯃꯤ, "ꯍꯥꯏꯅꯕ ꯂꯩꯗꯥꯏꯅꯦ, ꯅꯨꯄꯥꯁꯤꯅ ꯌꯨ ꯉꯥꯎꯔꯤꯉꯩꯗ ꯅꯤꯡꯁꯤꯡꯂꯛꯄ ꯅꯨꯄꯤꯗꯣ ꯅꯨꯄꯥꯗꯨꯅ ꯊꯃꯣꯏ ꯁꯦꯡꯅ ꯅꯨꯡꯁꯤꯕ ꯅꯨꯄꯤꯗꯨꯅꯦꯅ." "ꯍꯥꯏꯅꯕꯅꯤ." ꯅꯨꯄꯥꯗꯣ ꯃꯁꯛ ꯅꯤꯁꯥꯗꯨꯅ ꯃꯁꯥꯗꯨ ꯒ꯭ꯌꯥꯟ ꯃꯦꯟꯒ ꯇꯥꯕ ꯅꯠꯇ꯭ꯔꯤ, ꯊꯃꯣꯏꯗ ꯂꯩꯕ ꯋꯥꯗꯣ ꯆꯨꯝꯕꯥꯜ ꯌꯧꯔꯛꯈꯤꯕ ꯈꯪꯍꯧꯗ꯭ꯔꯤ꯫ "ꯑꯩ ꯍꯧꯖꯤꯛ ꯌꯨ ꯉꯥꯎꯔꯤꯗꯅ." "ꯌꯨ ꯉꯥꯎꯔꯤꯉꯩꯁꯤꯗ ꯅꯪ ꯅꯤꯡꯁꯤꯡꯂꯛꯄꯗꯩ ꯀꯣꯜ ꯇꯧꯔꯛꯄꯅꯦ. ꯑꯗꯨꯅ ꯑꯩꯒꯤꯁꯤꯕꯨ ꯅꯪꯁꯦ ꯊꯃꯣꯏ ꯁꯦꯡꯅ ꯅꯨꯡꯁꯤꯔꯤꯖꯥꯠꯂꯣ?" ꯅꯨꯄꯥꯗꯨꯒꯤ ꯋꯥꯗꯨꯗ ꯅꯨꯄꯤ ꯃꯆꯥꯗꯣ ꯈꯪꯄ꯭ꯔꯦꯛ ꯈꯪꯉꯤ, ꯀꯔꯤ ꯄꯥꯎꯈꯨꯝ ꯄꯤꯒꯅꯤ ꯍꯥꯏꯕꯁꯨ ꯈꯪꯖꯗꯦ꯫ ꯃꯃꯥꯏꯗꯨꯁꯨ ꯕꯪ ꯕꯪꯒ ꯁꯥꯡꯒꯠꯂꯛꯂꯤ꯫ ꯅꯨꯄꯤ ꯃꯆꯥꯁꯤꯅ ꯇꯨꯃꯤꯟ ꯂꯩꯕꯗꯨꯗ ꯅꯨꯄꯥꯗꯨꯃꯁꯨ ꯋꯥ ꯃꯈꯥ ꯇꯥꯔꯛꯂꯤ, "ꯍꯥꯏꯔꯣ ꯁꯅꯥ, ꯑꯩꯒꯤꯁꯤꯕꯨ ꯅꯪ ꯅꯨꯡꯁꯤꯔꯤꯖꯥꯠꯂꯕ?" ꯇꯍꯥ ꯇꯍꯥ ꯃꯆꯤꯟꯗ ꯊꯣꯔꯛꯄ ꯑꯃ ꯍꯦꯛꯇ ꯍꯥꯏꯔꯛꯂꯤ, "ꯃꯥꯅꯦ, ꯅꯠꯇꯦ, ꯊꯝꯃꯦ ꯑꯩ." ꯃꯁꯥꯗ ꯊꯀꯠꯈ꯭ꯔꯦ ꯅꯨꯄꯥꯗꯨꯒꯤ ꯃꯑꯣꯡꯗꯨꯗ, ꯑꯗꯨꯅ ꯀꯣꯜꯗꯣ ꯐꯠ ꯀꯛꯂꯤ꯫ ꯁꯣꯝꯗ ꯆꯤꯡꯁꯥꯡꯁꯨ ꯅꯣꯛꯃꯤ ꯅꯣꯛꯃꯤꯒ ꯇꯧꯔꯤ, ꯑꯗꯨꯕꯨ ꯆꯤꯡꯂꯩ ꯁꯅꯥꯗ ꯍꯜꯂꯒ ꯀꯣꯜꯗꯤ ꯇꯧꯔꯨꯗ꯭ꯔꯤ, ꯃꯃꯤꯠꯇꯨ ꯇꯞꯅ ꯎꯏꯁꯤꯟꯗꯨꯅ ꯇꯨꯝꯅꯕ ꯊꯦꯝꯈ꯭ꯔꯦ꯫ ꯆꯤꯡꯂꯩ ꯁꯅꯥꯁꯨ ꯃꯈꯨꯠ ꯈꯨꯕꯥꯛ ꯑꯅꯤꯗꯨꯅ ꯃꯈꯥꯖꯥꯏꯗꯨꯗ ꯄꯥꯏꯁꯤꯟꯗꯨꯅ ꯃꯨꯔꯨꯝ ꯃꯨꯔꯨꯝꯒ ꯁꯣꯜꯂꯤ꯫ ꯃꯥꯏꯒꯁꯦ ꯂꯣꯏꯅ ꯕꯪ ꯕꯪ ꯁꯥꯒꯠꯂꯦ꯫ ꯑꯗꯨꯗꯒꯤ ꯅꯣꯛꯃꯤ ꯅꯣꯛꯃꯤ ꯇꯧꯔꯒ ꯃꯈꯥ ꯇꯥꯅ ꯑꯃꯨꯛ ꯁꯣꯜꯂꯛꯂꯤ, "ꯑꯩ ꯅꯨꯄꯥ ꯑꯣꯏꯗꯣꯏꯁꯦ ꯌꯨ ꯉꯥꯎꯕ ꯌꯥꯝ ꯄꯛꯆꯩꯃꯤ." ꯅꯣꯛꯂꯝꯕꯗ ꯑꯃꯨꯛ ꯆꯞ ꯂꯦꯞꯂꯒ, "ꯑꯗꯨꯕꯨ ꯌꯨ ꯊꯛꯄꯗꯤ ꯌꯥꯗꯦ, ꯑꯐꯕ ꯅꯠꯇꯦꯕ." ꯑꯁꯤ ꯍꯥꯏꯅ ꯍꯥꯏꯅ ꯋꯥꯆꯞꯇ ꯆꯪꯗꯨꯅ ꯁ꯭ꯇꯦꯇꯁ ꯑꯃ ꯏꯗꯨꯅ ꯁꯠ ꯂꯪꯁꯤꯜꯂꯤ꯫ "ꯌꯨꯒ ꯉꯥꯎꯔꯗꯤ ꯔꯣꯃꯥꯟꯇꯤꯛ ꯈꯨꯑꯣꯏ ꯑꯃ ꯇꯧꯏ. ꯈꯪꯗꯦ, ꯄꯨꯡꯁꯨꯝ ꯁꯨꯝꯕꯤꯔꯦ ꯃꯥꯅ ꯑꯩꯕꯨ. ꯑꯗꯣ ꯌꯨ ꯊꯛꯄꯗꯤ ꯑꯐꯕ ꯅꯠꯇꯦꯗ, ꯊꯛꯍꯜꯂꯣꯏ." ꯁ꯭ꯇꯦꯇꯁꯇꯨ ꯂꯪꯁꯤꯜꯂꯝꯂꯒ ꯐꯣꯟꯗꯨ ꯃꯣꯟ ꯃꯈꯥꯗ ꯏꯟꯁꯤꯟꯈ꯭ꯔꯦ, ꯑꯗꯨꯒ ꯃꯥꯁꯨ ꯇꯨꯝꯕ ꯊꯦꯝꯂꯤ꯫ ꯃꯊꯪ ꯅꯨꯃꯤꯠꯀꯤ ꯑꯌꯨꯛꯅꯤ꯫ ꯅꯨꯡꯉꯥꯏꯅ ꯇꯨꯝꯖꯔꯤꯕ ꯅꯨꯄꯥꯁꯤ ꯃꯥꯒꯤ ꯐꯣꯟꯒꯤ ꯔꯤꯡꯇꯣꯟ ꯃꯈꯣꯜꯗꯨꯅ ꯇꯨꯝꯕ ꯊꯨꯒꯥꯏꯕꯤꯔꯤ꯫ ꯃꯃꯤꯠꯇꯨ ꯄꯥꯡꯅꯤꯡꯗꯅ ꯄꯥꯡꯂꯛꯂꯤ꯫ ꯉꯔꯥꯡ ꯌꯨ ꯊꯛꯂꯨꯕꯗꯨꯅ ꯑꯣꯏꯔ ꯃꯥꯜꯂꯦ, ꯃꯀꯣꯛꯇꯨꯁꯨ ꯆꯤꯛꯂꯤ꯫ ꯏꯇꯟ ꯇꯟꯅ ꯃꯅꯥꯛꯇ ꯇꯥꯗꯨꯅ ꯂꯩꯔꯤꯕ ꯃꯥꯒꯤ ꯐꯣꯟꯗꯨ ꯄꯥꯏꯈꯠꯇꯨꯅ ꯀꯣꯜ ꯇꯧꯔꯛꯂꯤꯕꯗꯨ ꯀꯅꯥꯅꯣ ꯍꯥꯏꯅ ꯌꯦꯡꯂꯤ꯫ ꯃꯥꯒꯤ ꯃꯔꯨꯞ ꯌꯥꯏꯆꯤꯠꯀꯤ ꯑꯣꯏꯔꯝꯕꯗꯨꯗ ꯁꯠ ꯄꯥꯏꯈꯠꯇꯨꯅ ꯃꯅꯥꯀꯣꯡ ꯃꯌꯥꯗ ꯊꯝꯂꯤ꯫ ꯃꯥꯅ ꯍꯦꯜꯂꯣ ꯍꯥꯏꯕ ꯐꯥꯎꯕ ꯅꯪꯗ꯭ꯔꯤꯉꯩ ꯑꯁꯣꯝꯗꯒꯤ ꯃꯥꯒꯤ ꯃꯔꯨꯞꯇꯨꯅ ꯕꯦꯗ꯭ꯔꯦꯡ ꯕꯦꯗ꯭ꯔꯦꯡ ꯈꯞꯊꯔꯛꯂꯤ, "ꯅꯌꯨꯗ ꯉꯥꯎꯔꯒ ꯑꯉꯥꯡꯗ ꯏꯔꯥꯡ ꯍꯧꯖꯤꯜꯂꯕꯅꯤꯅꯦ ꯅꯪꯅ." ꯃꯥꯒꯤ ꯃꯔꯨꯞꯇꯨꯅ ꯍꯥꯏꯔꯛꯂꯤꯕ ꯋꯥꯗꯨ ꯇꯥꯔꯒ ꯆꯤꯡꯁꯥꯡꯗꯨ ꯏꯉꯛꯉꯛꯅ, "ꯀꯩꯕꯨꯅꯣ ꯍꯥꯏꯁꯦ? ꯅꯌꯨ ꯉꯥꯎꯕꯩ ꯅꯤꯁꯥꯗꯨꯅ ꯏꯀꯥꯏ ꯏꯀꯤ ꯀꯩꯝ ꯈꯪꯗꯕꯤꯅꯤꯅꯦ. ꯑꯉꯥꯡꯗꯨꯗ ꯀꯔꯤ ꯀꯔꯤ ꯍꯥꯏꯔꯨꯔꯒꯦ ꯍꯥꯏꯕꯅꯦ ꯃꯍꯥꯁꯣꯏ ꯅꯪꯕꯣ?" ꯉꯔꯥꯡ ꯊꯣꯛꯈꯤꯕ ꯃꯌꯥꯝꯗꯣ ꯆꯤꯡꯁꯥꯡ ꯉꯥꯏꯍꯥꯛꯇꯤ ꯅꯤꯡꯁꯤꯡꯂꯨꯗ꯭ꯔꯤ, ꯑꯗꯨꯅ ꯒ꯭ꯌꯥꯟ ꯏꯉꯥꯎ ꯉꯥꯎꯅ ꯍꯥꯏꯔꯛꯂꯤ, "ꯀꯔꯤꯅꯣ ꯃꯍꯥꯆꯟꯗ, ꯅꯪ ꯍꯥꯏꯗꯨꯕꯣ ꯑꯩ ꯀꯩꯝ ꯈꯪꯗꯦꯀꯣ." "ꯈꯪꯉꯣꯏ ꯈꯪꯉꯣꯏ. ꯒ꯭ꯌꯥꯟ ꯇꯥꯅꯕ ꯁꯠ ꯍꯥꯏꯔꯣ ꯀꯩꯗꯧꯔꯒꯦ?" "ꯍꯣ, ꯆꯤꯡꯂꯩ ꯁꯅꯥꯒꯤ ꯋꯥꯆꯞ ꯁ꯭ꯇꯦꯇꯁꯇꯣ ꯌꯦꯡꯉꯣ, ꯒ꯭ꯌꯥꯟ ꯁꯣꯏ ꯇꯥꯔꯅꯤ. ꯉꯔꯥꯡ ꯅꯪꯅ ꯀꯩꯀꯩ ꯑꯉꯥꯡꯗꯨꯗ ꯍꯥꯏꯈꯤꯒꯦꯗꯨꯁꯨꯅꯦ ꯐꯗꯪ ꯐꯗꯪ ꯅꯤꯡꯁꯤꯡꯂꯛꯑꯅꯤ ꯑꯗꯩꯗꯤ." ꯃꯇꯥꯎꯗꯨꯅ ꯍꯥꯏꯔꯛꯂꯤꯕ ꯋꯥꯗꯨ ꯇꯥꯕꯗ ꯆꯤꯡꯁꯥꯡꯁꯨ ꯃꯤꯀꯨꯞ ꯑꯃꯠꯇ ꯄꯟꯊꯔꯨꯕ ꯇꯧꯗ ꯋꯥꯆꯞꯇ ꯆꯪꯗꯨꯅ ꯆꯤꯡꯂꯩ ꯁꯅꯥꯒꯤ ꯁ꯭ꯇꯦꯇꯁꯇꯨ ꯌꯦꯡꯂꯝꯃꯤ꯫ ꯁ꯭ꯇꯦꯇꯁꯇꯨ ꯎꯕꯗ ꯇꯞꯅ ꯇꯞꯅ ꯅꯤꯡꯁꯤꯡꯂꯛꯂꯤ ꯅꯨꯄꯤ ꯃꯆꯥꯁꯤꯒ ꯃꯥꯒ ꯉꯔꯥꯡ ꯁꯥꯟꯅꯈꯤꯕ ꯋꯥꯔꯤꯁꯤꯡꯗꯣ꯫ ꯅꯤꯡꯁꯤꯡꯂꯛꯄꯗ ꯏꯀꯥꯏꯗꯨꯅ ꯃꯃꯥꯏꯗꯨ ꯁꯨꯒꯠꯂꯒ ꯈꯥꯡꯂꯦ, ꯃꯆꯤꯟꯗꯨꯁꯨ ꯃꯨꯔꯨꯝ ꯃꯨꯔꯨꯝ ꯁꯣꯜꯂꯛꯂꯤ꯫ "ꯆꯤꯡꯁꯥꯡꯍꯟꯕ, ꯅꯪꯁꯤꯗꯤꯕ ꯐꯔꯛ ꯑꯣꯟꯊꯣꯛ ꯇꯥꯈ꯭ꯔꯦꯗꯀꯣ." ꯃꯇꯥꯎꯗꯨꯅ ꯃꯨꯔꯨꯝ ꯃꯨꯔꯨꯝ ꯁꯣꯜꯂꯤꯕꯗꯨ ꯌꯥꯏꯆꯤꯠꯁꯨ ꯇꯥꯏ, ꯃꯌꯥ ꯏꯍꯤ ꯍꯤꯒꯠꯇꯨꯅ ꯍꯥꯏꯔꯛꯂꯤ, "ꯀꯔꯤ ꯀꯔꯤꯕꯨ ꯍꯥꯏꯔꯨꯔꯒꯦ ꯍꯥꯏꯕ ꯑꯉꯥꯡꯗꯨꯗ?" ꯆꯤꯡꯁꯥꯡꯁꯨ ꯃꯥꯅ ꯉꯔꯥꯡ ꯍꯥꯏꯈꯤꯕ ꯉꯥꯡꯈꯤꯕ ꯃꯌꯥꯝꯗꯣ ꯍꯥꯏꯗꯣꯛꯄ ꯇꯝꯊꯣꯛꯄ ꯏꯀꯥꯏꯔꯗꯨꯅ ꯋꯥꯗꯨ ꯊꯩꯗꯣꯔꯛꯂꯤ, "ꯌꯥꯔꯦꯕ, ꯋꯥꯊꯤ ꯋꯥꯔꯦꯝ." ꯃꯇꯥꯎꯗꯨꯅ ꯋꯥ ꯊꯩꯗꯣꯔꯛꯄꯗꯨꯗ ꯌꯥꯏꯆꯤꯠꯁꯨ ꯑꯇꯣꯞꯄ ꯋꯥꯍꯪ ꯑꯃ ꯑꯣꯏꯅ ꯇꯧꯔꯛꯂꯤ, "ꯉꯔꯥꯡ ꯌꯨ ꯊꯛꯂꯤꯅ ꯀꯩꯒꯤ?" "ꯑꯦ, ꯀꯩꯅꯣ, ꯑꯩꯕꯨ ꯉꯔꯥꯡꯅ ꯑꯍꯥꯟꯕ ꯊꯛꯄ꯭ꯔꯣ?"
Kuiredana nang yu thadokrise. Aduga ngarang amau nahaunana thakleiduna kaigino sini. Yaijiti pang tadribani magi marupsiga Helena ga luhongnaba ahal masen hainai haimbado. Jingsang su pang si tamlage khalladuna ningsa sora asangba mohondoraklaga monghada tapna wari to hongdorakli. Nahando mama binodo aikhoida laamien hai. Akhoi mada Helena ga igal luhongbirasi kolasi kainaga wari tawramba jani. Moi machana pidona ai sayamde dungsi khanjaina so wari loina liramena hai. Madoda imana so aise luhongbiba pam ka kaiga mapa chanakre. Helena do mama oinaba hainaba chalani mangol kauranida hekta tawrpane. Mataunduna tamlakliba wado tabada yaijitu ingangakli majinagi angakpa magaloina hairakli. Koino haisibo? Aina luhongbase pamde ngamoy haimbado imanga babagana thawina tabidi. Adoira nagna yuful thakjaludana. Adoy siya thakba. Aday Helena gi maongdaso saunigluraba. Kay maong na isa. Jingsang sa walo lawa dawde aseng madodo mamanabado da haidorakli. Ngarang doy na maghanum na jalanga luhong basingamay na haidokluban. Asi haido na Helena na ngarang hairakiba wa ulakiba maongdo samlap na wari lido na matawdo da kanghal. Wari singdo taraga yaijit na tap na hairakli. Ado nangbo nang najanglay sana nung sire pamido ima baba hoida phajana wari sanaraga khangan bayadro. Ado khangnadi Helena ga na khoyani ki luhong base soidana to ane. Mana ngang oiman basida ai tumen laibane. Aduga mana lakshin be ki mingda sariba flower shop sida mapung phana samaloi du fa phawbuti sanada so ai ga thamoida phawriba magi nung si holse khangan ba pamdabane. Angang do nangi thamongi ihol do khangan ba pamdo sone ima baba da dine hauji khangan hobana ne khwaidai matang matam charbane khajik thengthagi bada Helena ga nangal luhongnaba soidana sila agani hauji mangol sakana banatri aduna mangol kadri ngai da nangi apama do khangal ima baba do adu khangna phatta banate masi nangna soyana khangnamgani khangli bani jingsang mane so mamu pokliba mama mapa do ki magun chapchana wakal mana khantarba mato tapna hairakli. Ima baba na saliba pumba machai bunung sibagin haimba aishaloina khangni. Taibang sida amuk halar roidabi abi mangi wakalda. Aina kaina maisa khangdona mabuda laining oidona laibasi ima baba na pamde. Machai gi mai thongda harangba gi minok nokpado ahalloiraba ima baba ni yangningbani. Aina luhonglabadi aigi nungai taba singse tamna kaukini khandona luhongnaba tawrokpane. Loinama khangna nangna tumin lakshin badi yarengan ba. Nangna jinglai sanambo pame nungsiri haimbado ima baba da khanghal. Angang sigi masak maming bangtak thokpa pamdraga sune. Nangna nungsijaba nupi malairi haibado di madumadi khanghal. Hai, ai maong yenglagi. Yaijinang khonjal khajik kanna isawai kaiwai hairakli. Maongai manatene asengbado khangan gadongni. Adugane nangna jingnai sanado angang oi mali aduda kaina yam khanjalun nupigidi arepa chahi leiten hainarini matam kharadi ngaikige kaino masa ngang oidi lairik tambaso lakshanjage sano mahi masing tamliba angang doda aini yachinbado sanangaite asi haidona nakmi ga tawrakli chingsangdo matawgi wandoda yaitena karin narakli hoine nangna matam khara ngairinaida angangdo Atopa na mahina lakja khrasani. As, nungai kide don thokna. Aigi wadine thok lohong tho sida lairiko. Angang dugi mahi masing tambay wado di lohong na matung nanagta lairagane tamhan bada kashu kaide na khali. Aingi lairi, nang nasadum hanane lohong na bataw ko. Kuiraroi khoidi hongdoani. College ka do ay khoide ka halani. Ngasi su unaro doini. Jingsang do nokla do na. Tawro nagthokpa. Aiso brush kam ta tawrukige. Kaino hauju fau brush tawdriba. Hoine nangna tumba hogai hoktoraga aibu karam kanda brush taw haino. Sor manam namthiba ma namme haisidi nangondai oire. Madamgi phangidoda jingsang do nokladuna minai sidi. Yaiji chu noklakli phone thamnaraba matung jingsang so phamung mayang doda
ꯋꯥꯈꯜ ꯇꯧꯗꯨꯅ ꯉꯥꯏꯍꯥꯛ ꯐꯝꯂꯤ꯫ ꯑꯗꯨꯗꯒꯤ ꯅꯣꯛꯃꯤ ꯃꯨꯔꯨꯝ ꯁꯣꯜꯂꯛꯂꯤ꯫ ꯁꯅꯥꯅ ꯂꯥꯏꯔꯤꯛ ꯇꯝꯕ ꯂꯣꯏꯕ ꯉꯥꯏꯔꯗꯤ ꯑꯩꯗꯤ ꯄꯥꯈꯪ ꯑꯔꯤꯕ ꯈꯥ ꯁꯦꯡꯂꯅꯤ꯫ ꯀꯩꯗꯧꯋꯤꯒꯦ? ꯈꯔ ꯂꯩꯔꯒ ꯊꯣꯛ ꯂꯨꯍꯣꯡꯊꯣꯛꯑ ꯂꯣꯏꯔꯦ꯫ ꯃꯧ ꯑꯣꯏꯔꯒ ꯃꯥꯏꯅ ꯇꯝꯅꯁꯅꯤ ꯂꯥꯏꯔꯤꯛ ꯑꯗꯣ꯫ ꯑꯩꯅꯁꯨ ꯃꯥꯕꯨ ꯊꯕꯛ ꯃꯅꯥ ꯑꯝꯇ ꯁꯨꯍꯟꯗꯣꯏ ꯂꯩꯇꯦ꯫ ꯃꯥꯅ ꯂꯥꯏꯔꯤꯛ ꯄꯥꯕꯗꯁꯨ ꯑꯩꯅ ꯁꯪꯕꯤꯕ ꯌꯥꯔꯦ ꯀꯩꯅꯣ꯫ ꯃꯥꯏꯊꯣꯡꯗ ꯅꯣꯛꯃꯤ ꯇꯧꯕ ꯍꯦꯟꯖꯜꯂꯛꯂꯤ ꯅꯨꯄꯥꯗꯣ꯫ ꯃꯈꯥ ꯇꯥꯅꯁꯨ ꯃꯆꯤꯟꯅ ꯁꯣꯜꯂꯛꯂꯝꯃꯤ꯫ ꯔꯣꯃꯥꯟꯁ ꯀꯥꯏꯗꯨꯗꯤ ꯂꯨꯍꯣꯡꯂ ꯃꯇꯨꯡ ꯇꯧꯊꯔ ꯂꯣꯏꯔꯦꯅꯦ꯫ ꯅꯨꯡꯊꯤꯜꯒꯤ ꯄꯨꯡ 1 ꯇꯥꯕꯒꯤ ꯑꯗꯨꯋꯥꯏꯗꯅꯤ꯫ ꯂꯂꯩꯃꯁꯨ ꯃꯐꯤ ꯃꯔꯣꯜ ꯅꯥꯟꯅ ꯂꯣꯏꯁꯤꯟꯗꯨꯅ ꯔꯦꯟꯠꯇꯒꯤ ꯊꯣꯔꯛꯂꯤ꯫ ꯂꯩꯔꯛ ꯃꯆꯤꯟꯗ ꯌꯥꯏꯖꯤꯠꯅ ꯃꯥꯕꯨ ꯉꯥꯏꯗꯨꯅ ꯂꯩꯔꯝꯃꯤ꯫ ꯔꯦꯟꯠꯇꯒꯤꯗꯤ ꯃꯈꯣꯡꯗꯨꯅ ꯌꯥꯡꯂꯞ ꯊꯥꯡꯗꯨꯅ ꯊꯣꯔꯛꯄꯅꯤ꯫ ꯑꯗꯨꯕꯨ ꯅꯨꯄꯥꯁꯤ ꯍꯦꯛ ꯎꯔꯨꯕꯗꯒꯤ ꯅꯨꯄꯤ ꯃꯆꯥꯗꯨ ꯈꯪꯂꯤ꯫ ꯏꯀꯥꯏꯈ꯭ꯔꯤ꯫ ꯌꯥꯡꯂꯞ ꯊꯥꯡꯂꯗꯨꯅ ꯂꯛꯂꯝꯕ ꯃꯈꯣꯡꯗꯨꯁꯨ ꯇꯞꯊꯈ꯭ꯔꯤ꯫ ꯅꯨꯄꯤ ꯃꯆꯥꯗꯨꯒꯤ ꯃꯇꯧꯗꯣ ꯌꯥꯏꯖꯤꯠ ꯈꯪꯂꯗꯨꯅ ꯏꯀꯥꯏꯔꯤꯕꯗꯨ ꯐꯅꯕ ꯍꯥꯏꯗꯨꯅ ꯃꯥꯅ ꯍꯥꯟꯅ ꯏꯀꯣꯏ ꯀꯣꯏꯗꯕ ꯃꯇꯧ ꯎꯠꯇꯨꯅ ꯍꯔꯥꯎ ꯀꯧꯁꯤꯜꯂꯤ꯫ "ꯍꯣ ꯉꯥꯏꯔꯕꯅꯦ, ꯂꯥꯛꯑꯣ ꯑꯝꯇ"꯫ ꯅꯨꯄꯥꯁꯤꯅꯗꯤ ꯅꯨꯄꯤ ꯃꯆꯥꯁꯤ ꯏꯀꯥꯏꯕ ꯐꯅꯕ ꯍꯥꯏꯔꯛꯂꯤꯕꯅꯤ꯫ ꯑꯗꯨꯕꯨ ꯅꯨꯄꯥꯁꯤꯒꯤ ꯋꯥꯗꯨꯗ ꯅꯨꯄꯤ ꯃꯆꯥꯗꯨꯗꯤ ꯏꯀꯥꯏꯕ ꯍꯦꯟꯖꯤꯟꯈ꯭ꯔꯦ꯫ ꯊꯪꯂꯝꯕ ꯈꯣꯡꯊꯥꯡꯒꯗꯣ ꯆꯞ ꯂꯦꯞꯇꯨꯅ ꯂꯩꯈ꯭ꯔꯦ꯫ ꯅꯨꯄꯤ ꯃꯆꯥꯁꯤꯒꯤ ꯃꯑꯣꯡꯗꯨꯗ ꯌꯥꯔꯔꯣꯏ ꯈꯪꯂꯗꯨꯅ ꯌꯥꯏꯖꯤꯠꯇꯨ ꯆꯪꯁꯤꯜꯂꯛꯂꯒ ꯇꯞꯅ ꯍꯥꯏꯔꯛꯂꯤ꯫ "ꯀꯅꯥꯗ ꯑꯃꯨꯛ ꯏꯀꯥꯏꯔꯤꯅꯣ?" ꯍꯟꯗꯛꯇꯤ ꯏꯀꯥꯏꯕ ꯄꯣꯝꯕꯗꯣ ꯈꯪꯖꯤꯜꯂꯒ ꯇꯞꯅ ꯈꯨꯝꯂꯛꯂꯤ ꯂꯂꯩꯃꯁꯨ꯫ "ꯏꯀꯥꯏꯗꯦ ꯀꯩꯁꯨ꯫ ꯑꯗꯨꯗꯤ ꯆꯠꯂꯁꯤ ꯂꯥꯎꯗꯅ"꯫ ꯑꯁꯤ ꯍꯥꯏꯗꯨꯅ ꯌꯥꯏꯖꯤꯠꯅ ꯃꯥꯡ ꯊꯥꯅ ꯆꯠꯄ ꯍꯧꯈ꯭ꯔꯤ꯫ ꯂꯂꯩꯃꯁꯨ ꯅꯨꯄꯥꯁꯤꯒꯤ ꯃꯇꯨꯡꯗꯨꯗ ꯏꯟꯅꯔꯛꯂꯤ꯫ ꯒꯥꯔꯤꯒꯤ ꯊꯣꯡꯗꯨ ꯌꯥꯏꯖꯤꯠꯅ ꯍꯥꯡꯗꯣꯛꯇꯨꯅ ꯂꯂꯩꯃꯗ ꯀꯥꯔꯣ ꯍꯥꯏꯕꯒꯤ ꯃꯑꯣꯡꯗ ꯏꯪꯒꯤꯠ ꯄꯤꯔꯛꯂꯤ꯫ ꯅꯨꯄꯥꯗꯨꯅ ꯑꯗꯨꯝꯅ ꯊꯣꯡꯒ ꯍꯥꯡꯗꯣꯔꯛꯄꯗꯨꯗ ꯂꯂꯩꯃꯗꯨ ꯃꯤꯍꯨꯜꯒꯤ ꯈꯣꯡꯖꯦꯜꯒꯗꯨ ꯀꯟꯈꯠꯂꯛꯂꯤ꯫ ꯃꯊꯃꯣꯏꯗ ꯍꯔꯥꯎꯕꯒ ꯐꯥꯎꯔꯤꯕꯅꯤ꯫ ꯑꯗꯨꯕꯨ ꯃꯄꯥꯟ ꯊꯣꯛꯅꯗꯤ ꯎꯊꯣꯔꯛꯇ꯭ꯔꯤ꯫ ꯃꯣꯡꯍꯥꯗ ꯒꯥꯔꯤꯗꯨꯗ ꯀꯥꯈꯠꯂꯤ꯫ ꯌꯥꯏꯖꯤꯠꯁꯨ ꯗ꯭ꯔꯥꯏꯚꯔ ꯁꯤꯠ ꯔꯣꯝꯗ ꯂꯥꯛꯇꯨꯅ ꯀꯥꯈꯠꯂꯛꯂꯤ꯫ ꯑꯗꯨꯒ ꯃꯣꯡꯍꯥꯗ ꯇꯞꯅ ꯍꯪꯂꯛꯂꯤ꯫ "ꯀꯗꯥꯏ ꯆꯠꯁꯦ ꯍꯥꯏꯅꯣ?" ꯂꯂꯩꯃꯗꯨ ꯏꯀꯥꯏꯕ ꯈꯔꯗꯤ ꯐꯔꯤ꯫ ꯑꯗꯨꯅ ꯁꯠ ꯈꯨꯝꯂꯛꯂꯝꯃꯤ꯫ "ꯑꯃ ꯍꯦꯛꯇꯗ ꯌꯥꯏꯌꯦ. ꯑꯗꯣ ꯌꯥꯝ ꯂꯥꯞꯅꯗꯤ ꯆꯠꯀꯨꯝꯁꯦ." ꯅꯨꯄꯤꯗꯨꯒꯤ ꯋꯥꯗꯨ ꯇꯥꯔꯕꯗꯇ ꯅꯨꯄꯥꯗꯨꯁꯨ ꯒꯥꯔꯤꯗꯨ ꯊꯧꯕ ꯍꯧꯔꯛꯂꯤ꯫ ꯅꯣꯛꯃꯤ ꯑꯁꯨꯝꯅꯁꯨ ꯋꯥꯍꯪ ꯇꯧꯔꯛꯂꯤ꯫ "ꯏꯕꯥꯅꯤ ꯈꯛ ꯎꯅꯁꯦ ꯍꯥꯏꯔꯛꯄꯒꯤ ꯅꯪ ꯑꯩꯕꯨ ꯂꯥꯟꯅ ꯈꯟꯕ꯭ꯔꯥ?" "ꯈꯟꯗꯤꯌꯦ ꯀꯀꯥ." ꯀꯀꯥ ꯍꯥꯏꯕ ꯃꯤꯡꯀꯧꯁꯤꯅꯤ ꯌꯥꯏꯖꯤꯠꯅ ꯈ꯭ꯋꯥꯏꯗꯒꯤ ꯍꯩꯅꯗ꯭ꯔꯤꯕꯁꯤ꯫ ꯑꯇꯩꯅ ꯀꯧꯔꯛꯄꯅꯤ, ꯂꯂꯩꯃꯅ ꯀꯧꯔꯛꯄꯁꯤꯗꯤ ꯃꯍꯥꯛ ꯇꯁꯦꯡꯅ ꯍꯩꯅꯗꯦ꯫ ꯃꯃꯥꯏꯗꯨ ꯏꯁꯨ ꯁꯨꯒꯠꯂꯒ, "ꯑꯁ, ꯀꯀꯥ ꯀꯥꯏꯅ ꯀꯧꯒꯅꯨꯗ, ꯇꯥꯕꯗ ꯌꯥꯝ ꯍꯩꯅꯗꯦꯕ." "ꯑꯟꯖꯂꯤꯅꯁꯨ ꯀꯧꯏꯗꯨꯗꯤ." ꯌꯥꯏꯖꯤꯠꯁꯨ ꯗꯣꯡꯒꯤ ꯃꯤꯅꯤ ꯁꯠ ꯍꯦꯛꯇ ꯄꯥꯎꯈꯨꯝ ꯄꯤ꯫ "ꯑꯟꯖꯂꯤꯒ ꯅꯪꯒ ꯃꯥꯟꯅꯕ ꯌꯥꯕ꯭ꯔꯣ?" "ꯏꯃꯥꯟꯅꯕꯤꯒꯤ ꯀꯀꯥꯗꯤ ꯑꯩꯅꯁꯨ ꯀꯀꯥ ꯀꯧꯐꯝ ꯊꯣꯛꯏꯁꯤꯗꯤ." ꯅꯨꯄꯤ ꯃꯆꯥꯗꯨꯅ ꯒ꯭ꯌꯥꯟ ꯇꯥꯃꯟꯕꯗꯨꯗ ꯅꯨꯄꯥꯗꯨ ꯃꯇꯣꯝꯇ ꯃꯨꯔꯨꯝꯒ ꯁꯣꯟꯖꯩ꯫ "ꯃꯋꯥꯗꯨ ꯑꯩꯉꯣꯟꯗꯕꯨ ꯀꯀꯥ ꯀꯧꯅꯤ ꯀꯩꯅꯣ. ꯃꯁꯤ ꯅꯥꯍꯨꯝꯁꯤꯗ ꯅꯞꯇꯅꯕ. ꯏꯔꯥꯡꯅ ꯃꯥꯅ ꯁꯨꯝ ꯍꯧꯖꯤꯜꯂꯛꯄꯅꯤ. ꯑꯗꯨꯒ ꯍꯧꯖꯤꯛꯅ ꯀꯔꯤꯝ ꯈꯪꯖꯗꯕꯤ ꯑꯄꯪꯕꯤꯒ ꯁꯥꯗꯅ ꯊꯣꯛ ꯆꯦꯟꯁꯤꯟꯗꯣꯏꯅꯦ ꯌꯦꯡꯉꯣ ꯉꯁꯤ." ꯅꯨꯄꯥꯗꯨꯅ ꯃꯇꯣꯝꯇ ꯃꯨꯔꯨꯝ ꯁꯣꯟꯕꯗꯨꯗ ꯅꯨꯄꯤ ꯃꯆꯥꯗꯨ ꯋꯥꯍꯪꯒ ꯇꯧꯔꯛꯂꯤ꯫ "ꯀꯩ ꯍꯥꯏꯕꯅꯣ ꯀꯀꯥ? ꯇꯥꯗ꯭ꯔꯦ." ꯌꯥꯏꯖꯤꯠꯇꯨ ꯒ꯭ꯌꯥꯟ ꯃꯦꯟ ꯇꯥꯗꯅ ꯈꯨꯝꯂꯛꯂꯤ꯫ "ꯆꯦꯜꯂꯁꯦ ꯍꯥꯏꯕ, ꯍꯣ ꯆꯦꯜꯂꯁꯦ ꯍꯥꯏꯕ." ꯍꯥꯏꯔꯛꯂꯤꯕ ꯅꯨꯄꯥꯗꯨꯒꯤ ꯋꯥꯗꯨ ꯇꯥꯕꯗ ꯂꯂꯩꯃꯗꯨ ꯃꯃꯤꯠ ꯃꯅꯥ ꯆꯞ ꯌꯨꯡꯈ꯭ꯔꯤ꯫ ꯌꯥꯏꯖꯤꯠꯁꯨ ꯒ꯭ꯌꯥꯟ ꯑꯃꯨꯛ ꯈꯪꯇꯥ ꯇꯥꯔꯛꯂꯤ꯫ ꯃꯥꯅ ꯍꯥꯏꯗꯣꯛꯈ꯭ꯔꯤꯕ ꯋꯥꯗꯨꯁꯨ ꯁꯣꯏꯔꯦ ꯈꯪꯗꯨꯅ ꯁꯦꯝꯗꯣꯔꯛꯂꯤ꯫ "ꯃꯤ ꯃꯃꯥꯡꯗ ꯀꯀꯥ ꯀꯧꯒꯅꯨ ꯍꯥꯏꯕ." ꯂꯂꯩꯃꯗꯨ ꯃꯆꯤꯟꯅ ꯊꯣꯛꯅ ꯄꯥꯎꯈꯨꯝꯗꯤ ꯄꯤꯔꯛꯇ꯭ꯔꯤ꯫ ꯑꯗꯨꯕꯨ ꯃꯄꯨꯛꯅꯤꯡꯗꯗꯤ ꯇꯨꯃꯤꯟ ꯁꯣꯟꯖꯩ꯫ "ꯑꯩꯅ ꯍꯦꯟꯅ ꯀꯧꯅꯤꯡꯗꯦ ꯀꯀꯥ ꯀꯥꯏꯅꯒ. ꯁꯨꯝ ꯑꯇꯩ ꯀꯧꯕꯗꯨ ꯏꯀꯥꯏꯕꯩꯅꯤ." ꯇꯤꯝꯕꯔꯗ ꯑꯣꯏꯅ ꯆꯪꯂꯛꯂꯤ ꯑꯅꯤꯗꯨ꯫ ꯆꯥꯅꯕꯁꯤꯡꯁꯨ ꯑꯣꯔꯗꯔ ꯇꯧꯈ꯭ꯔꯦ꯫ ꯆꯥꯅꯕ ꯄꯨꯔꯛꯄ ꯉꯥꯏꯕ ꯑꯣꯏꯅ ꯅꯨꯄꯥꯗꯨꯅ ꯋꯥꯔꯤꯗꯨ ꯍꯧꯗꯣꯔꯛꯂꯤ꯫ "ꯂꯂꯩꯃ, ꯑꯩꯅ ꯏꯕꯥꯅꯤꯈꯛ ꯎꯅꯁꯦ ꯍꯥꯏꯔꯤꯁꯤꯒꯤ ꯃꯔꯝ ꯈꯪꯅꯤꯡꯗ꯭ꯔꯣ?" ꯃꯔꯝꯁꯤꯕꯨꯇꯅꯤ ꯅꯍꯥꯟꯗꯒꯤ ꯂꯂꯩꯃꯅ ꯈꯪꯅꯤꯡꯕꯗꯨꯁꯨ꯫ ꯑꯗꯨꯅ ꯈꯨꯝꯂꯛꯂꯤ꯫ "ꯈꯪꯅꯤꯡꯉꯤ." ꯂꯧꯊꯣꯞ ꯂꯩꯀꯣꯏ ꯂꯩꯇ ꯁꯠ ꯍꯥꯏꯔꯛꯏ ꯅꯨꯄꯥꯗꯨꯁꯨ꯫ "ꯅꯪꯁꯦ ꯅꯨꯡꯁꯤ, ꯏꯕꯥꯅꯤ ꯅꯨꯡꯁꯤꯅꯔꯁꯤ, ꯀꯣꯏꯅꯔꯁꯤ ꯍꯥꯏꯒꯦꯅ ꯏꯕꯥꯅꯤꯈꯛ ꯎꯅꯁꯦꯅ ꯍꯥꯏꯅꯤ." ꯌꯥꯏꯖꯤꯠꯅ ꯃꯥꯕꯨ ꯅꯨꯡꯁꯤ ꯍꯥꯏꯔꯛꯏꯕ ꯈꯨꯍꯥꯏꯁꯤꯗꯤ ꯏꯀꯥꯏꯕ ꯐꯔꯝꯂꯕ ꯅꯨꯄꯤ ꯃꯆꯥꯗꯨ ꯈꯪꯉꯤ ꯏꯀꯥꯏꯔꯛꯂꯤ꯫ ꯅꯨꯄꯥꯗꯨꯃꯁꯨ ꯃꯈꯥ ꯑꯗꯨꯝ ꯇꯥꯔꯛꯂꯤ꯫ "ꯅꯪꯅ ꯌꯥꯅꯤꯡꯕ ꯌꯥꯅꯤꯡꯗꯕꯗꯨꯗꯤ ꯑꯩ ꯈꯪꯗꯦ.
ꯑꯗꯨꯕꯨ ꯑꯩꯅ ꯅꯪ ꯅꯨꯡꯁꯤ ꯍꯥꯏꯔꯤꯁꯦ ꯃꯤꯅꯝꯕ ꯅꯠꯇꯦ ꯂꯟꯂꯩꯃ ꯑꯁꯨꯛ ꯀꯨꯏꯅ ꯄꯥꯈꯪ ꯑꯣꯏꯔꯛꯄꯁꯤꯗ ꯅꯨꯄꯤ ꯑꯃꯠꯇꯗꯁꯨ ꯅꯨꯡꯁꯤ ꯍꯥꯏꯔꯛꯈꯤꯕ ꯂꯩꯇꯦ ꯅꯪꯅ ꯏꯍꯥꯟ ꯍꯥꯟꯕꯅꯦ ꯑꯩꯅ ꯅꯨꯡꯁꯤꯅ ꯍꯥꯏꯔꯛꯏꯁꯦ ꯏꯀꯥꯏꯅ ꯇꯞꯂꯤ ꯈꯨꯝꯂꯛꯂꯤ ꯑꯩꯅ ꯎꯔꯔꯣꯏ ꯈꯪꯂꯔꯣꯏꯅ ꯄꯪꯍꯥꯏꯗ ꯍꯥꯏꯖꯤꯜꯂꯦ ꯀꯀꯥꯁꯨ ꯌꯥꯏꯖꯠꯅ ꯅꯨꯡꯁꯤ ꯃꯤꯆꯩꯗ ꯅꯨꯄꯤ ꯃꯆꯥꯁꯤꯕꯨ ꯆꯩꯔꯛꯂꯤ ꯍꯩꯠ ꯃꯁꯤ ꯀꯀꯥ ꯀꯧꯔꯛꯀꯅꯣ ꯍꯥꯏꯔꯒ ꯀꯩ ꯀꯧꯗꯣꯏꯅꯣ ꯑꯗꯨꯗꯤ ꯇꯥꯃꯣꯔ ꯗꯗꯥꯔ ꯑꯃ ꯀꯧꯔꯛꯑꯣ ꯀꯩꯅꯣ ꯌꯥꯏꯖꯠꯀꯤ ꯋꯥꯗꯨꯗ ꯂꯟꯂꯩꯃꯗꯣ ꯈꯣꯟꯖꯦꯜꯗꯤ ꯀꯥ ꯍꯦꯟꯅ ꯍꯧꯗꯕꯤꯗ ꯅꯣꯛꯂꯛꯂꯤ ꯑꯩꯅ ꯅꯨꯡꯁꯤꯅꯔꯁꯤ ꯀꯣꯏꯅꯔꯁꯤ ꯍꯥꯏꯔꯤꯁꯤꯗ ꯅꯪꯅ ꯌꯥꯗꯕꯒ ꯌꯥꯔꯣꯏꯀꯣ ꯑꯉꯥꯡ ꯅꯨꯄꯥꯁꯤꯒꯤ ꯋꯥꯍꯩꯁꯤꯒ ꯑꯉꯥꯡ ꯍꯥꯏꯕ ꯃꯤꯡꯀꯧꯁꯤꯒ ꯇꯥꯕꯗ ꯅꯣꯛꯂꯝꯕꯒ ꯆꯞ ꯂꯦꯞꯂꯒ ꯅꯨꯄꯥꯁꯤꯗ ꯏꯉꯛꯉꯛꯅ ꯌꯦꯡꯂꯛꯂꯤ ꯑꯗꯨꯃꯥꯏꯅ ꯌꯦꯡꯒꯅꯨꯀꯣ ꯏꯔꯥꯡꯅ ꯅꯪꯅ ꯍꯧꯖꯤꯜꯂꯝꯃꯦ ꯅꯪꯅ ꯏꯔꯥꯡ ꯍꯧꯔꯝꯕꯗꯩꯅꯦ ꯑꯩꯒꯤ ꯊꯃꯣꯏꯁꯤꯅ ꯏꯔꯥꯡ ꯇꯧꯈ꯭ꯔꯤꯁꯦ ꯑꯗꯨꯒ ꯌꯥꯗ ꯂꯥꯛꯇꯒ ꯌꯥꯔꯣꯏꯀꯣ ꯌꯥꯏꯖꯠꯅ ꯍꯥꯏꯔꯤꯕ ꯋꯥꯔꯤꯗꯨꯒ ꯇꯥꯗ ꯃꯥꯅ ꯊꯣꯛꯄ ꯑꯃ ꯍꯥꯏꯔꯛꯂꯤ ꯑꯩ ꯑꯉꯥꯡ ꯀꯧꯗꯦ ꯀꯀꯥ ꯑꯁ ꯀꯀꯥ ꯀꯧꯒꯅꯨ ꯍꯥꯏꯔꯒ ꯍꯟꯗꯛꯇꯤ ꯂꯟꯂꯩꯃꯁꯨ ꯉꯥꯏꯍꯥꯛ ꯇꯨꯃꯤꯟ ꯂꯩ ꯅꯨꯄꯥꯁꯤꯗ ꯀꯔꯤ ꯃꯤꯡꯀꯧ ꯀꯧꯁꯤꯒꯦ ꯍꯥꯏꯅ ꯈꯜꯂꯤꯕꯅꯤ ꯅꯨꯄꯥꯁꯤꯁꯨ ꯌꯦꯠꯂꯛꯇꯦ ꯅꯨꯄꯤ ꯃꯆꯥꯁꯤꯗ ꯂꯨꯊꯕ ꯃꯤꯠꯌꯦꯡꯅ ꯌꯦꯡꯗꯨꯅ ꯑꯗꯨꯃꯛ ꯐꯝꯂꯤ ꯇꯥꯃꯣ ꯌꯥꯏ ꯀꯧꯒꯦ ꯅꯨꯄꯤ ꯃꯆꯥꯁꯤꯒꯤ ꯏꯆꯝ ꯆꯝꯕ ꯃꯑꯣꯡꯁꯤꯗ ꯌꯥꯏꯖꯠꯁꯨ ꯅꯨꯄꯤ ꯃꯆꯥꯁꯤꯕꯨ ꯅꯨꯡꯁꯤꯕ ꯍꯦꯟꯒꯠꯂꯛꯂꯤ ꯅꯣꯛꯃꯤ ꯃꯀꯣꯛꯇ ꯅꯣꯝꯗꯨꯅ ꯑꯌꯥꯕꯒ ꯄꯤꯔꯛꯂꯤ ꯅꯨꯄꯤ ꯃꯆꯥꯁꯤꯃꯁꯨ ꯏꯀꯥꯏꯕꯒ ꯐꯈ꯭ꯔꯦ ꯏꯀꯣꯏꯗ ꯋꯥꯔꯤꯗꯨ ꯃꯈꯥ ꯆꯠꯊꯔꯛꯂꯤ ꯇꯥꯃꯣ ꯌꯥꯏꯅ ꯀꯩꯒꯤꯅꯣ ꯑꯩꯉꯣꯟꯗ ꯑꯉꯥꯡ ꯀꯧꯔꯛꯏꯗꯣ ꯃꯥꯏꯊꯣꯡꯗꯒꯤ ꯃꯤꯅꯣꯛꯇꯨ ꯃꯥꯡꯗ ꯅꯣꯛꯃꯤ ꯂꯨꯝꯊꯔꯕ ꯈꯣꯟꯖꯦꯜꯅ ꯅꯨꯡꯁꯤꯕ ꯈꯣꯟꯊꯣꯛꯇ ꯇꯞꯂꯞ ꯄꯥꯎꯈꯨꯝ ꯄꯤꯔꯛꯂꯤ ꯅꯪ ꯅꯨꯡꯁꯤꯕꯩꯅꯤ ꯅꯨꯄꯤ ꯃꯆꯥꯁꯤꯃꯁꯨ ꯌꯥꯏꯖꯠꯀꯤ ꯋꯥꯗꯨꯗ ꯅꯣꯛꯂꯛꯂꯤ ꯃꯥꯅ ꯄꯥꯝꯖꯕ ꯅꯨꯡꯁꯤꯖꯔꯕ ꯅꯨꯄꯥꯁꯤꯅ ꯃꯉꯣꯟꯗ ꯅꯨꯡꯁꯤꯒ ꯍꯥꯏꯖꯤꯜꯂꯛꯄꯁꯤꯗꯗꯤ ꯃꯁꯥꯗꯨ ꯃꯊꯣꯡ ꯈꯪꯗ ꯍꯔꯥꯎꯕꯅ ꯂꯣꯏꯔꯕꯅꯤ ꯃꯤꯀꯨꯞ ꯑꯃꯠꯇꯁꯨ ꯐꯪꯂꯔꯣꯏ ꯈꯟꯗꯨꯅ ꯃꯥꯒꯤ ꯊꯃꯣꯏꯗ ꯂꯩꯕ ꯋꯥꯗꯨ ꯅꯣꯛꯃꯤ ꯆꯨꯝꯕꯥꯜ ꯌꯧꯔꯛꯂꯤ ꯇꯥꯃꯣ ꯌꯥꯏꯕꯨ ꯑꯍꯥꯟꯕ ꯍꯦꯛ ꯎꯕꯃꯛꯇꯗ ꯑꯩꯅ ꯅꯨꯡꯁꯤꯈ꯭ꯔꯕꯅꯤ ꯑꯗꯨꯗꯩ ꯗꯥꯎꯅ ꯌꯥꯔꯤꯁꯨ ꯑꯟꯖꯂꯤꯒ ꯑꯃꯨꯛ ꯇꯤꯟꯅꯔꯦ ꯌꯥꯏꯖꯠꯁꯨ ꯅꯣꯛꯂꯗꯨꯅ ꯑꯗꯨꯅꯤ ꯅꯪꯅ ꯑꯩꯉꯣꯟꯗ ꯍꯥꯟꯅ ꯏꯔꯥꯡ ꯍꯧꯖꯤꯜꯂꯛꯄꯅꯦꯕ ꯂꯟꯂꯩꯃꯁꯨ ꯄꯥꯎꯈꯨꯝ ꯄꯤꯗ ꯅꯣꯛꯄꯗꯃꯛ ꯅꯣꯛꯂꯛꯂꯤ ꯇꯟꯖꯥꯗꯨꯗ ꯆꯥꯅꯕꯁꯤꯡꯗꯨ ꯄꯨꯔꯛꯇꯨꯅ ꯇꯦꯕꯜꯗ ꯊꯝꯂꯔꯤ ꯃꯈꯣꯏ ꯑꯅꯤꯁꯨ ꯋꯥꯔꯤꯗꯨ ꯉꯥꯏꯍꯥꯛ ꯂꯦꯞꯄꯤ ꯋꯦꯇꯔꯗꯨꯅ ꯍꯦꯛ ꯆꯠꯈꯤꯕꯒ ꯌꯥꯏꯖꯠꯅ ꯅꯣꯛꯃꯤ ꯅꯨꯄꯤ ꯃꯆꯥꯗꯨꯗ ꯋꯥꯍꯪ ꯇꯧꯔꯛꯂꯤ ꯑꯗꯨꯗꯤ ꯏꯕꯥꯅꯤ ꯅꯨꯡꯁꯤꯅꯕ ꯌꯥꯔꯕ ꯅꯠꯇ꯭ꯔꯣ ꯈꯪꯉꯪ ꯍꯪꯂꯛꯄ ꯅꯨꯄꯥꯗꯨꯒꯤ ꯋꯥꯍꯪꯗꯨꯗ ꯅꯨꯄꯤ ꯃꯆꯥꯗꯨ ꯈꯪꯄ꯭ꯔꯦꯛ ꯍꯦꯛꯇ ꯈꯪꯕꯅꯤ ꯏꯀꯥꯏꯕꯁꯨ ꯐꯥꯎꯕꯅꯤ ꯄꯥꯎꯈꯨꯝ ꯄꯤꯗ ꯃꯃꯥꯏꯗꯨ ꯅꯣꯟꯊꯗꯨꯅ ꯂꯩ ꯅꯨꯄꯥꯁꯤꯁꯨ ꯃꯈꯥ ꯇꯥꯔꯛꯂꯤ ꯇꯥꯃꯣ ꯌꯥꯏꯒ ꯅꯨꯡꯁꯤꯅꯔꯁꯤꯀꯣ ꯑꯉꯥꯡ ꯍꯟꯗꯛꯇꯤ ꯂꯟꯂꯩꯃꯁꯨ ꯅꯨꯄꯥꯗꯨꯒꯤ ꯋꯥꯗꯨ ꯌꯥꯅꯤꯡꯂꯦ ꯍꯥꯏꯅꯒꯨꯝ ꯏꯀꯥꯏꯅ ꯃꯀꯣꯛꯇꯨ ꯇꯞꯅ ꯅꯣꯛꯂꯛꯂꯤ ꯅꯨꯄꯤ ꯃꯆꯥꯗꯨꯒꯤ ꯃꯇꯨꯡꯗꯨꯗ ꯌꯥꯏꯖꯠꯁꯨ ꯃꯥꯏꯊꯣꯡꯗ ꯇꯥꯔꯤꯕ ꯍꯔꯥꯎ ꯅꯨꯡꯉꯥꯏꯕꯒꯤ ꯃꯤꯅꯣꯛꯇꯨ ꯃꯌꯦꯛ ꯁꯦꯡꯕ ꯍꯦꯟꯒꯠꯂꯛꯂꯤ